ꯆꯥꯟꯅꯅ ꯂꯝꯖꯦꯟ ꯆꯦꯟꯃꯤꯟꯅꯔꯛꯈꯤꯕ ꯑꯁꯥꯝꯗꯤ ꯍꯟꯗꯛꯀꯤ 2025-26 ꯁꯦꯁꯟꯁꯤꯗ ꯌꯨꯅꯤꯠ 30, ꯌꯨꯅꯤꯠ ꯑꯃꯗ ꯃꯤ 50 50, ꯄꯨꯟꯅ ꯃꯤ 1500 ꯇꯝꯕ ꯌꯥꯕ ꯏꯟꯁꯇꯤꯇ꯭ꯌꯨꯁꯟꯁꯤ ꯃꯣꯏ ꯍꯧꯖꯤꯛ ꯁꯤꯒꯤ ꯂꯤꯁꯁꯤꯗ ꯍꯧꯖꯤꯛ ꯊꯣꯛꯂꯛꯑꯒ ꯂꯩꯔꯦ꯫ ꯑꯁꯤꯗ ꯍꯥꯡꯅꯤ ꯍꯥꯏꯕ ITEPꯁꯦ ꯍꯥꯡꯅꯤ ꯊꯥꯖꯕ ꯄꯤꯔ ꯐꯥꯎꯕꯗ ꯁꯨꯝ ꯍꯥꯡꯗꯕꯒꯤ ꯐꯤꯕꯝ ꯂꯩꯇꯥꯔꯒꯗꯤ ꯑꯩꯈꯣꯏꯁꯦ ꯃꯃꯥꯡꯗ ꯆꯦꯟꯕꯒꯤ ꯃꯍꯨꯠꯇ ꯃꯅꯤꯡꯗ ꯁꯨꯝ ꯍꯜꯂꯒ ꯂꯩꯕꯒꯤ ꯑꯗꯨꯒꯨꯝꯕ ꯐꯤꯕꯝ ꯑꯃꯈꯛꯇ ꯂꯩꯔꯦ ꯍꯥꯏꯗꯅ ꯑꯩꯈꯣꯏ ꯃꯤꯌꯥꯝꯅ ꯃꯁꯤ ꯂꯧꯕꯗ ꯂꯥꯜꯂꯣꯏ꯫ ꯏꯟꯗꯤꯌꯥ ꯄꯨꯝꯕꯒꯤ ꯑꯣꯏꯅ ꯑꯍꯨꯝꯁꯨꯕ ꯅꯦꯁꯅꯦꯜ ꯏꯖꯨꯀꯦꯁꯟ ꯄꯣꯂꯤꯁꯤ 2020ꯁꯤ ꯁ꯭ꯇꯦꯠꯁꯤꯗꯒꯤ, ꯁ꯭ꯇꯦꯠꯇꯁꯨ ꯏꯝꯄ꯭ꯂꯤꯃꯦꯟ, ꯇꯣꯉꯥꯟ ꯇꯣꯉꯥꯟꯕ ꯁ꯭ꯀꯨꯜ ꯏꯖꯨꯀꯦꯁꯟ ꯀꯣꯂꯦꯖꯦꯠ ꯃꯌꯥꯝꯗꯣ ꯏꯝꯄ꯭ꯂꯤꯃꯦꯟ ꯇꯧꯕ꯫ ꯑꯗꯣ ꯍꯥꯏꯔꯤꯕ ꯃꯁꯤꯒꯤ ꯏꯝꯄ꯭ꯂꯤꯃꯦꯟꯇꯦꯁꯟꯁꯤ ꯌꯥꯝ ꯏꯐꯦꯛꯇꯤꯞ ꯑꯣꯏꯁꯤ ꯍꯥꯏ ꯇꯥꯔꯒꯗꯤ ꯁꯤꯒ ꯑꯦꯂꯥꯏꯠ ꯇꯧꯔꯒ ꯆꯠꯂꯤꯕ ꯇꯤꯆꯔ ꯏꯖꯨꯀꯦꯁꯟꯒꯤ ꯆꯍꯤ 4ꯒꯤ, 4 ꯏꯌꯥꯔꯒꯤ ꯄꯣꯠꯁꯤ ꯌꯥꯝ ꯐꯖꯅ ꯁ꯭ꯇꯦꯠꯁꯤꯗꯁꯨ ꯍꯥꯡꯗꯣꯛꯑꯀꯥꯟꯗ ꯃꯁꯤꯒꯤ ꯏꯟꯁꯇꯤꯇ꯭ꯌꯨꯁꯟ ꯃꯌꯥꯝꯁꯤ ꯍꯥꯡꯗꯣꯛꯑꯒ ꯃꯁꯤꯗꯒꯤ ꯇ꯭ꯔꯦꯟ ꯇꯧꯔꯕ ꯃꯌꯥꯝꯁꯤꯅ ꯃꯍꯩꯔꯣꯏꯁꯤꯡꯁꯤ ꯇꯥꯛꯄꯤꯔꯛꯄ, ꯃꯗꯨ ꯃꯇꯝꯗꯇ ꯑꯣꯏꯊꯣꯛꯀꯗꯧꯕꯅꯤ ꯍꯥꯏꯕꯁꯤ ꯗꯦꯁꯥꯝꯅ ꯍꯦꯛ ꯍꯧꯕꯗꯒꯤ ꯍꯧꯔꯒ ꯍꯥꯏꯔꯤꯕ ꯄꯣꯂꯤꯁꯤꯁꯤ ꯁ꯭ꯇꯦꯠꯁꯤꯗ ꯏꯝꯄ꯭ꯂꯤꯃꯦꯟ ꯇꯧꯗ꯭ꯔꯤꯉꯩꯗꯒꯤ, ꯗ꯭ꯔꯥꯐꯇ ꯂꯩꯔꯤꯉꯩꯗꯒꯤ ꯍꯥꯏꯗꯨꯅ ꯂꯥꯛꯄꯁꯤ ꯑꯩꯈꯣꯏ ꯍꯟꯖꯤꯟ ꯍꯟꯖꯤꯟ ꯃꯦꯗꯤꯌꯥꯒꯤ ꯈꯨꯠꯊꯥꯡꯗ ꯑꯗꯨꯝ ꯍꯥꯏꯖꯈ꯭ꯔꯦ꯫ ꯑꯗꯨꯒ ꯃꯁꯤꯒ ꯃꯔꯤ ꯂꯩꯅꯕ ꯊꯕꯛ ꯊꯧꯔꯝ ꯃꯌꯥꯝ ꯑꯃ, ꯑꯩꯈꯣꯏ ꯗꯤꯁꯀꯣꯔꯁꯁꯤꯡ, ꯑꯗꯨꯒ series of memorandums, series of discussions, authority ꯃꯌꯥꯝꯒ ꯇꯧꯗꯨꯅ ꯑꯗꯨꯃꯛ ꯂꯥꯛꯄꯅꯤ꯫ ꯑꯗꯨꯕꯨ ꯂꯥꯏꯕꯛ ꯊꯤꯕꯗꯤ ꯑꯩꯈꯣꯏ ꯍꯥꯏꯔꯤꯕ ꯁꯤꯒꯨꯝꯕ ꯃꯌꯥꯝꯁꯤ ꯁꯨꯝ ꯇꯧꯔꯒꯁꯨ ꯉꯁꯤ ꯐꯥꯎꯕꯗꯤ ꯁ꯭ꯇꯦꯠꯁꯤꯗ ꯃꯔꯨꯑꯣꯏꯅ ꯑꯩꯈꯣꯏꯒꯤ ꯏꯖꯨꯀꯦꯁꯟ ꯍꯥꯏꯕ ꯁꯦꯛꯇꯔꯁꯤ ꯐꯒꯠꯅꯕ ꯍꯣꯠꯅꯕꯗ ꯑꯆꯧꯕ ꯔꯣꯜ ꯂꯧꯒꯗꯧꯔꯤꯕ ꯑꯣꯖꯥ ꯍꯥꯏꯕ ꯁꯤꯒꯤ, ꯃꯁꯤꯒꯤ ꯇ꯭ꯔꯦꯅꯤꯡ ꯇꯧꯐꯝ 4 ꯏꯌꯥꯔ ITEPꯁꯤ ꯁ꯭ꯇꯦꯠꯁꯤꯗ ꯑꯃꯠꯇ ꯍꯧꯖꯤꯛ ꯐꯥꯎꯕ ꯑꯩꯈꯣꯏ ꯍꯥꯡꯕ ꯉꯝꯗꯅ ꯂꯩꯕꯁꯤꯒꯤ ꯃꯅꯨꯡꯁꯤꯗ ꯊꯣꯛꯂꯛꯄ ꯑꯆꯧꯕ ꯏꯁꯨ ꯑꯃꯈꯛ ꯍꯧꯖꯤꯛ ꯑꯩꯈꯣꯏ ꯅꯨꯃꯤꯠ ꯈꯔꯁꯤꯗ ꯊꯣꯛꯂꯛꯏ꯫ ꯃꯁꯤ 10 ꯃꯥꯔꯆ 2025ꯇ ꯑꯩꯈꯣꯏ Directorate of University and Higher Education, Government of Manipurꯅ ꯃꯇꯝꯗꯨꯒꯤ ꯗꯥꯏꯔꯦꯛꯇꯔ ꯑꯣꯏꯕꯤꯔꯝꯕꯤ ꯑꯔꯥꯝꯕꯝ ꯚꯦꯂꯦꯟꯇꯤꯅꯥꯅ ꯈꯨꯌꯦꯛ ꯄꯤꯔꯀꯥꯟꯗ ꯑꯩꯈꯣꯏ ꯃꯣꯏꯒꯤ ꯅꯣꯇꯤꯐꯤꯀꯦꯁꯟ ꯑꯃꯈꯛ ꯊꯣꯛꯑꯦ꯫ ꯅꯣꯇꯤꯐꯤꯀꯦꯁꯟꯁꯤꯗ ꯍꯥꯏꯔꯤꯁꯤ ꯑꯩꯈꯣꯏ ꯃꯅꯤꯄꯨꯔꯁꯤꯗꯁꯨ ꯍꯥꯏꯔꯤꯕ ꯁꯤꯒꯤ 4 ꯏꯌꯥꯔ ITEPꯁꯤ ꯀ꯭ꯂꯥꯁ 12 ꯍꯦꯛ ꯂꯣꯏꯕꯒ ꯃꯁꯤ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥꯁꯤꯡꯗꯨ ꯁꯨꯔꯒ ꯇꯝꯕ ꯌꯥꯅꯅꯕꯒꯤ ꯐꯤꯕꯝ ꯑꯃ ꯑꯩꯈꯣꯏ ꯂꯩꯔꯒꯅꯤ꯫ ꯑꯗꯨꯅ ꯁꯤ ꯃꯍꯩꯔꯣꯏꯁꯤꯡꯁꯤ ꯃꯁꯤꯒꯤ ꯏꯟꯇ꯭ꯔꯥꯟꯁ ꯑꯃ, ꯃꯣꯏꯒꯤ ꯁꯤꯒꯨꯝꯕ ꯏꯟꯇ꯭ꯔꯥꯟꯁꯁꯤ ꯑꯩꯈꯣꯏꯒꯤ ꯁꯣꯏꯗꯅ ꯅꯦꯁꯅꯦꯜ ꯑꯩꯈꯣꯏ ꯏꯟꯇ꯭ꯔꯥꯟꯁꯁꯤ ꯊꯥꯔꯀꯥꯟꯗ ꯃꯁꯤ ꯇꯝꯅꯅꯕꯒꯤ ꯃꯍꯩꯔꯣꯏꯁꯤꯡꯅ ꯄ꯭ꯔꯤꯄꯦꯔꯦꯁꯟ ꯇꯧꯕꯤꯌꯨ ꯍꯥꯏꯗꯨꯅ ꯑꯩꯈꯣꯏ ꯊꯣꯛꯈꯤꯕ ꯅꯣꯇꯤꯐꯤꯀꯦꯁꯟꯗꯨꯅꯤ꯫ ꯃꯁꯤꯒꯤ ꯑꯦꯟꯇ꯭ꯔꯥꯟꯁꯁꯤꯒꯤ ꯃꯃꯤꯡꯅ ꯅꯦꯁꯅꯦꯜ ꯀꯃꯟ ꯑꯦꯟꯇ꯭ꯔꯥꯟꯁ ꯇꯦꯁ ꯍꯥꯏꯗꯅ, NCET ꯍꯥꯏꯗꯅ, NCET ꯍꯥꯏꯗꯅ ꯃꯁꯤꯒꯤ ꯄꯣꯠꯁꯤ ꯊꯣꯛꯈꯤꯕꯒꯤ ꯋꯥꯐꯝꯗꯨꯒꯤ ꯃꯇꯨꯡ ꯏꯟꯅ ꯄꯨꯟꯅ ꯁ꯭ꯇꯦꯠꯁꯤꯒꯤ ꯃꯍꯩꯔꯣꯏ ꯑꯩꯈꯣꯏ ꯄꯨꯟꯅ ꯁꯤꯗ ꯃꯅꯤꯄꯨꯔꯤ ꯁꯕꯖꯦꯛ ꯍꯥꯏꯕꯁꯤ ꯑꯣꯞꯁꯅꯦꯜ ꯑꯣꯏꯅ, ꯂꯦꯡꯒ꯭ꯋꯦꯖ ꯑꯣꯞꯁꯅꯦꯜ ꯑꯣꯏꯅ ꯂꯧꯔꯀꯥꯟꯗ ꯄꯨꯟꯅ ꯃꯍꯩꯔꯣꯏꯁꯤ 144 ꯃꯁꯤ ꯑꯩꯈꯣꯏ ꯔꯦꯖꯤꯁꯇꯔ ꯇꯧꯏ꯫ ꯑꯗꯨꯒ ꯁꯤꯒꯤ ꯃꯅꯨꯡꯗ ꯑꯦꯄꯤꯌꯔ ꯇꯧꯔꯤꯁꯤ 109ꯅꯤ꯫ ꯑꯗꯨꯒ ꯃꯁꯤꯒꯤ ꯑꯦꯟꯇ꯭ꯔꯥꯟꯁꯀꯤ ꯀꯩꯅꯣꯁꯤꯁꯨ ꯑꯩꯈꯣꯏ ꯔꯤꯖꯜꯁꯤꯁꯨ ꯍꯥꯏꯗꯣꯛꯇꯅ ꯃꯁꯤꯒꯤ ꯋꯥꯐꯝꯁꯤ ꯂꯩꯈ꯭ꯔꯦ꯫ ꯂꯥꯏꯕꯛ ꯊꯤꯔꯤꯗꯤ ꯀꯩꯅꯣ ꯍꯥꯏꯔꯀꯥꯟꯗ, ꯍꯥꯏꯔꯤꯕ ꯁꯤꯒꯨꯝꯕ ꯃꯅꯤꯄꯨꯔꯒꯤ ꯁꯕꯖꯦꯛꯁꯤ ꯂꯦꯡꯒ꯭ꯋꯦꯖ ꯑꯣꯞꯁꯅꯦꯜ ꯑꯣꯏꯅ ꯂꯧꯔꯀꯥꯟꯗ ꯃꯍꯩꯔꯣꯏꯁꯤꯡꯅ ꯇꯝꯅꯅꯕꯒꯤ ꯁ꯭ꯇꯦꯠꯁꯤꯗ ꯇꯝꯕ ꯌꯥꯔꯅꯤ ꯍꯥꯏꯕꯒꯤ ꯁꯤꯒꯤ ꯗꯤꯄꯥꯔꯠꯃꯦꯟꯁꯤꯅ ꯊꯣꯛꯑꯕ ꯃꯇꯨꯡꯁꯤꯗ ꯊꯥꯖꯤꯜꯂꯨꯔꯒꯁꯨ ꯌꯥꯝꯅ ꯂꯥꯏꯕꯛ ꯊꯤꯔꯤꯗꯤ 16 ꯖꯨꯟ 2025ꯁꯤꯗ NCT, National Council for Teacher Educationꯅ ꯑꯩꯈꯣꯏ ꯃꯁꯤꯒꯤ ꯊꯣꯛꯄ, ꯑꯗꯨꯒ ꯅꯦꯁꯅꯦꯜ ꯇꯦꯁꯇꯤꯡ ꯑꯦꯖꯦꯟꯁꯤꯅ ꯃꯁꯤꯒꯤ ꯇꯣꯉꯥꯟ ꯇꯣꯉꯥꯟꯕ ꯑꯩꯈꯣꯏꯒꯤ ꯇꯝꯕ ꯌꯥꯕ ꯏꯟꯁꯇꯤꯇ꯭ꯌꯨꯁꯟꯁꯤꯡꯒꯤ ꯑꯣꯏꯕ ꯂꯤꯁꯀꯤ, ꯏꯟꯁꯇꯤꯇ꯭ꯌꯨꯁꯟꯒꯤ ꯂꯤꯁꯁꯤꯡ ꯊꯣꯛꯂꯛꯑꯀꯥꯟꯗꯗꯤ ꯃꯅꯤꯄꯨꯔꯒꯤ ꯑꯣꯏꯕ, ꯃꯅꯤꯄꯨꯔꯁꯤꯗ ꯁꯤꯡꯒꯜ ꯏꯟꯁꯇꯤꯇ꯭ꯌꯨꯁꯟ ꯑꯃꯗ ꯃꯁꯤꯒꯤ ꯇꯝꯕ ꯌꯥꯕ ꯋꯥꯐꯝꯁꯤ ꯍꯧꯖꯤꯛ ꯑꯩꯈꯣꯏ ꯌꯥꯎꯗ꯭ꯔꯦ꯫ ꯍꯥꯏꯔꯤꯕ ꯁꯦꯁꯟ 2025-26ꯁꯤꯗꯒꯤ ꯑꯩꯈꯣꯏ ꯇꯝꯕ ꯌꯥꯅꯤ ꯍꯥꯏꯕ ꯅꯣꯇꯤꯐꯤꯀꯦꯁꯟꯁꯨ ꯃꯣꯏꯅ ꯑꯗꯨꯝ ꯄꯟꯖꯩ꯫ ꯗꯥꯏꯔꯦꯛꯇꯣꯔꯦꯠꯅ ꯊꯣꯛꯏꯁꯤꯁꯨ 2025-26ꯀꯤ ꯁꯦꯁꯟꯁꯤꯗꯒꯤ ꯃꯁꯤ ꯇꯝꯕ ꯌꯥꯕꯒꯤ ꯐꯤꯕꯝꯗ ꯂꯩꯔꯦ ꯍꯥꯏꯗꯅ ꯑꯗꯨꯃꯥꯏꯅ ꯊꯥꯖꯕ ꯄꯤꯔꯀꯥꯟꯗ ꯇꯧꯕ ꯋꯥꯐꯝ ꯑꯃꯅꯤ꯫ ꯑꯗꯨ ꯑꯣꯏꯕ ꯇꯥꯔꯒꯗꯤ ꯍꯧꯖꯤꯛ ꯌꯥꯝ ꯂꯥꯛꯏꯕ ꯀꯣꯏꯁꯟꯗꯤ ꯍꯥꯏꯔꯤꯕ ꯁꯤꯒꯨꯝꯕ ꯂꯩꯉꯥꯛꯅ ꯊꯥꯖꯕ ꯄꯤꯔꯀꯥꯟꯗ ꯃꯍꯩꯔꯣꯏꯁꯤꯡꯅ ꯍꯥꯏꯔꯤꯕ 4 ꯌꯥꯔꯁꯤ ꯇꯝꯅꯅꯕꯒꯤꯗꯃꯛꯇ ꯑꯦꯟꯇ꯭ꯔꯥꯟꯁꯁꯤ ꯌꯥꯎꯔꯨꯔꯒ ꯍꯧꯖꯤꯛ ꯀꯔꯥꯏꯋꯥꯏꯗ ꯇꯝꯒꯗꯣꯏꯅꯣ ꯍꯥꯏꯕꯁꯤꯒꯤ ꯑꯆꯧꯕ ꯀꯣꯏꯁꯟ ꯑꯃꯈꯛꯅꯤ꯫ ꯃꯔꯝꯗꯤ ꯃꯅꯤꯄꯨꯔꯤ ꯍꯥꯏꯕ ꯁꯕꯖꯦꯛꯁꯤ ꯑꯣꯞꯁꯅꯦꯜ ꯑꯣꯏꯅ ꯂꯧꯔꯒ ꯇꯝꯃꯛꯄ ꯃꯇꯝꯗ ꯑꯩꯈꯣꯏꯒꯤ ꯁ꯭ꯇꯦꯠꯁꯤꯗ ꯅꯠꯇ꯭ꯔꯒꯗꯤ ꯃꯁꯤꯒꯤ ꯂꯣꯟꯁꯤꯕꯨ ꯉꯥꯡꯕ ꯑꯃꯁꯨꯡ ꯃꯁꯤꯕꯨ ꯐꯖꯅ ꯇꯝꯕꯤꯕ ꯌꯥꯕ ꯃꯁꯤ ꯃꯅꯤꯄꯨꯔ ꯑꯗꯨꯒ ꯍꯦꯛ ꯊꯪꯅꯕꯗ ꯑꯁꯥꯝꯒꯤ ꯂꯩꯕ ꯄꯣꯠꯅꯤ꯫ ꯑꯗꯨꯕꯨ ꯑꯁꯥꯝꯗꯗꯤ ꯃꯁꯤꯒꯤ ꯃꯅꯤꯄꯨꯔꯤ ꯍꯥꯏꯕ ꯂꯣꯟꯁꯤ ꯍꯥꯞꯄꯒ ꯀꯌꯥꯝ ꯌꯥꯝꯅ ꯑꯩꯈꯣꯏ ꯑꯗꯨꯒ ꯇꯝꯕ ꯌꯥꯅꯤꯡꯗ꯭ꯔꯒ ꯌꯥꯔꯣꯏ ꯍꯥꯏꯕꯒꯤ ꯑꯆꯧꯕ ꯀꯣꯏꯁꯟ ꯑꯃꯁꯨ ꯑꯩꯈꯣꯏ ꯂꯩꯔꯤ꯫ ꯑꯗꯨꯒ ꯁꯤꯒꯤ ꯃꯔꯛꯁꯤꯗ ꯑꯩꯈꯣꯏꯒꯤ ꯌꯥꯝꯅ ꯂꯥꯏꯕꯛ ꯊꯤꯕꯁꯦ, ꯇꯁꯦꯡꯅ ꯌꯥꯝꯅ ꯅꯨꯡꯉꯥꯏꯖꯗꯕ ꯑꯃꯗꯤ ꯑꯩꯈꯣꯏꯒꯤ ꯃꯍꯩꯔꯣꯏꯁꯤꯡꯒꯤ ꯑꯗꯨꯒ ꯂꯩꯕꯥꯛꯁꯤꯒꯤ, ꯑꯩꯈꯣꯏ ꯁ꯭ꯇꯦꯠꯁꯤꯒꯤ ꯏꯖꯨꯀꯦꯁꯟ ꯑꯦꯁ ꯑꯦ ꯍꯣꯜ ꯃꯁꯤ ꯐꯒꯠꯂꯛꯅꯕꯒꯤ ꯐꯤꯕꯝ ꯑꯃ ꯁꯨꯡꯂꯩ ꯂꯩꯇꯦ ꯍꯥꯏꯕꯒꯤ ꯃꯁꯤꯒꯤ ꯑꯩꯈꯣꯏꯅ ꯌꯥꯝꯅ ꯅꯨꯡꯅꯥꯡꯕ ꯑꯃꯈꯛ ꯐꯥꯎꯏ꯫ ꯃꯗꯨꯗꯤ ꯀꯩꯅꯣ ꯍꯥꯏꯔꯀꯥꯟꯗ, ꯍꯧꯖꯤꯛ ꯐꯥꯎꯕꯗ ꯑꯩꯈꯣꯏ ꯍꯥꯏꯔꯤꯕ ꯄꯣꯂꯤꯁꯤꯁꯦ ꯏꯝꯄ꯭ꯂꯤꯃꯦꯟ ꯇꯧꯕꯗꯒꯤ 4 ꯏꯌꯥꯔ ITEPꯁꯤ ꯆꯞ ꯃꯥꯟꯅꯅ ꯁ꯭ꯇꯦꯠ ꯃꯌꯥꯝꯁꯤ ꯍꯥꯡꯅꯕ ꯍꯣꯠꯅꯕꯗ ꯃꯅꯤꯄꯨꯔꯗꯤ ꯑꯩꯈꯣꯏ ꯑꯃꯠꯇ ꯍꯥꯡꯕ ꯉꯝꯗ꯭ꯔꯤ ꯍꯧꯖꯤꯛ ꯐꯥꯎꯕꯗ꯫ ꯆꯞ ꯃꯥꯟꯅꯅ ꯂꯝꯖꯦꯟ ꯆꯦꯟꯃꯤꯟꯅꯔꯛꯈꯤꯕ ꯑꯁꯥꯝꯗꯤ ꯍꯟꯗꯛꯀꯤ 2025-26 ꯁꯦꯁꯟꯁꯤꯗ ꯌꯨꯅꯤꯠ 30, ꯌꯨꯅꯤꯠ ꯑꯃꯗ ꯃꯤ 50 50, ꯄꯨꯟꯅ ꯃꯤ 1500 ꯇꯝꯕ ꯌꯥꯕ ꯏꯟꯁꯇꯤꯇ꯭ꯌꯨꯁꯟꯁꯤ ꯃꯣꯏ ꯍꯧꯖꯤꯛ ꯁꯤꯒꯤ ꯂꯤꯁꯁꯤꯗ ꯍꯧꯖꯤꯛ ꯊꯣꯛꯂꯛꯑꯒ ꯂꯩꯔꯦ꯫ ꯑꯗꯨꯒ ꯁꯤꯒꯤ ꯀꯩꯅꯣꯁꯤꯗ ꯑꯔꯣꯏꯕ ꯊꯣꯛꯏꯕꯁꯤꯒꯤ ꯑꯔꯣꯏꯕ ꯄꯦꯖꯁꯤꯃꯗꯤ ꯑꯁꯥꯝ ꯍꯥꯏꯕ ꯁ꯭ꯇꯦꯠꯁꯤꯒꯤ ꯍꯥꯡꯉꯤꯕ ꯏꯟꯁꯇꯤꯇ꯭ꯌꯨꯁꯟ ꯃꯌꯥꯝꯁꯤꯒꯤ ꯑꯣꯏꯅ ꯄꯨꯂꯞ ꯀꯟꯕꯒꯤ ꯐꯤꯕꯝ ꯑꯃꯅꯤ ꯍꯧꯖꯤꯛ ꯑꯩꯈꯣꯏꯗ ꯎꯔꯛꯏꯁꯦ꯫ ꯑꯗꯨꯅ ꯍꯧꯖꯤꯛ ꯁ꯭ꯇꯦꯠꯁꯤꯗ ꯂꯩꯔꯤꯕ ꯑꯩꯈꯣꯏ ꯏꯖꯨꯀꯦꯁꯟꯒꯤ ꯐꯤꯕꯝꯁꯤ ꯏꯀꯨꯏ ꯀꯨꯏꯗꯅ ꯐꯣꯡꯕ ꯔꯤꯄꯣꯔꯠ ꯃꯦꯗꯤꯌꯥ ꯃꯌꯥꯝ ꯑꯃꯁꯨ ꯂꯣꯏꯅꯃꯛ ꯁꯔꯀꯨꯂꯦꯠ ꯇꯧꯗꯅ ꯃꯌꯥꯝ ꯐꯣꯡꯕꯁꯨ ꯂꯩꯗꯣꯏꯅꯤ꯫ ꯏꯟꯗꯤꯌꯥ ꯄꯨꯝꯕꯒꯤ ꯑꯣꯏꯅ ꯃꯥꯒꯤ ꯏꯖꯨꯀꯦꯁꯟꯒꯤ ꯂꯩꯔꯤꯕ ꯃꯥꯒꯤ ꯃꯌꯥꯝꯁꯤ ꯍꯣꯠꯂꯒ ꯌꯦꯡꯉꯛꯑꯀꯥꯟꯗ ꯃꯅꯤꯄꯨꯔꯁꯤ ꯑꯩꯈꯣꯏ ꯃꯃꯥꯡꯂꯣꯝꯗꯒꯤ ꯊꯤꯕꯗ ꯅꯠꯇꯕ ꯃꯅꯤꯡꯂꯣꯝꯗꯒꯤ ꯊꯤꯒꯠꯂꯛꯄꯗ ꯑꯣꯏꯅ ꯑꯩꯈꯣꯏꯒꯤ ꯃꯀꯣꯛ ꯊꯪꯕꯒꯤ ꯐꯤꯕꯝ ꯑꯃꯈꯛ, ꯃꯅꯤꯡꯂꯣꯝꯗꯒꯤ ꯊꯤꯒꯠꯂꯛꯄꯗ, ꯑꯔꯣꯏꯕꯗꯨꯗꯒꯤ ꯊꯤꯒꯠꯂꯛꯄꯗ ꯑꯗꯨꯃꯥꯏꯅ ꯂꯩꯕꯒꯤ ꯐꯤꯕꯝ ꯑꯃꯈꯛ ꯂꯩꯕꯁꯦ, ꯃꯁꯤꯅ ꯇꯥꯛꯄꯗꯤ ꯑꯩꯈꯣꯏꯒꯤ ꯁ꯭ꯇꯦꯠꯁꯤꯗ ꯃꯍꯩ ꯃꯁꯤꯡ ꯇꯝꯕꯒꯤ ꯍꯥꯏꯕꯒꯤ ꯐꯤꯕꯝꯁꯦ ꯃꯁꯤꯗ ꯌꯥꯝꯅ ꯑꯩꯈꯣꯏꯒꯤ ꯌꯥꯝꯅ ꯁꯦꯔꯤꯌꯁ ꯑꯣꯏꯕ, ꯑꯗꯨꯒ ꯑꯩꯈꯣꯏꯗ ꯌꯥꯝꯅ ꯅꯨꯡꯅꯥꯡꯅꯤꯡꯉꯥꯏ ꯑꯣꯏꯕ, ꯑꯩꯈꯣꯏꯒꯤ ꯉꯁꯤꯒꯤ ꯂꯩꯔꯤꯕ ꯃꯤꯔꯣꯟꯁꯤ ꯀꯗꯥꯏꯋꯥꯏꯗ ꯆꯠꯀꯗꯣꯏꯅꯣ ꯍꯥꯏꯕꯒꯤ ꯑꯆꯧꯕ ꯐꯤꯕꯝ ꯑꯃꯈꯛ ꯂꯩꯔꯦ꯫ ꯑꯗꯨꯒ ꯍꯥꯏꯔꯤꯕ ꯁꯤꯒꯤ ꯐꯤꯕꯝꯁꯦ ꯑꯣꯜꯂꯛꯏꯕꯁꯤꯒꯤ ꯔꯦꯁꯄꯣꯟꯁꯤꯕꯤꯂꯤꯇꯤ ꯈꯨꯗꯤꯡꯃꯛꯇꯤ ꯃꯁꯤ ꯁ꯭ꯇꯦꯠ ꯒꯚꯔꯟꯃꯦꯟꯠꯅ ꯑꯣꯏꯐꯝ ꯊꯣꯛꯏ ꯍꯥꯏꯗꯅ ꯑꯗꯨꯃꯥꯏꯅ ꯗꯦꯁꯥꯝꯒꯤ ꯃꯥꯏꯀꯩꯗꯒꯤ ꯃꯁꯤ ꯑꯩꯈꯣꯏ ꯊꯝꯖꯅꯤꯡꯉꯤ꯫ ꯃꯔꯝꯗꯤ ꯑꯩꯈꯣꯏꯅ ꯍꯟꯖꯟ ꯍꯟꯖꯟ ꯃꯌꯥꯝ ꯑꯃ ꯑꯩꯈꯣꯏ ꯑꯗꯨꯝ ꯍꯥꯏꯔꯒ ꯑꯗꯨꯝ ꯃꯌꯥꯝ ꯑꯃ ꯂꯥꯛꯑꯦ꯫ ꯑꯩꯈꯣꯏꯅ ꯍꯥꯏꯕꯁꯤ ꯃꯔꯨꯑꯣꯏꯅ ꯂꯩꯕꯥꯛ ꯑꯃꯒꯤ ꯏꯖꯨꯀꯦꯁꯟ ꯁꯤꯁꯇꯦꯝ ꯐꯒꯠꯂꯛꯄ ꯍꯥꯏꯕꯁꯤꯗ ꯃꯗꯨꯕꯨ ꯇꯥꯛꯄꯤ ꯇꯝꯕꯤꯒꯗꯕ ꯑꯣꯖꯥ ꯍꯥꯏꯁꯤꯒꯤ ꯌꯥꯝꯅ ꯃꯔꯨ ꯑꯣꯏꯕ ꯄꯣꯠꯇꯨꯗꯤ ꯑꯗꯨꯝ ꯑꯩꯈꯣꯏ ꯂꯣꯏꯅꯃꯛꯅ ꯈꯪꯉꯒ ꯂꯩꯕꯗꯨꯅꯤ꯫ ꯑꯗꯨꯕꯨ ꯌꯥꯝꯅ ꯂꯨꯔꯤꯕꯗꯤ ꯑꯩꯈꯣꯏ ꯁ꯭ꯇꯦꯠꯁꯤꯗ ꯑꯃꯨꯛꯀꯁꯨ ꯍꯟꯅ ꯍꯥꯏꯖꯔꯤ, ꯁ꯭ꯇꯦꯠꯁꯤꯗ ꯍꯥꯡꯅꯤ ꯍꯥꯏꯕ ITEPꯁꯦ ꯍꯥꯡꯅꯤ ꯊꯥꯖꯕ ꯄꯤꯔ ꯐꯥꯎꯕꯗ ꯁꯨꯝ ꯍꯥꯡꯗꯕꯒꯤ ꯐꯤꯕꯝ ꯂꯩꯇꯥꯔꯒꯗꯤ ꯑꯩꯈꯣꯏꯁꯦ ꯃꯃꯥꯡꯗ ꯆꯦꯟꯕꯒꯤ ꯃꯍꯨꯠꯇ ꯃꯅꯤꯡꯗ ꯁꯨꯝ ꯍꯜꯂꯒ ꯂꯩꯕꯒꯤ ꯑꯗꯨꯒꯨꯝꯕ ꯐꯤꯕꯝ ꯑꯃꯈꯛꯇ ꯂꯩꯔꯦ ꯍꯥꯏꯗꯅ ꯑꯩꯈꯣꯏ ꯃꯤꯌꯥꯝꯅ ꯃꯁꯤ ꯂꯧꯕꯗ ꯂꯥꯜꯂꯣꯏ꯫ ꯁꯤꯒ ꯃꯔꯤ ꯂꯩꯅꯅ ꯑꯩꯈꯣꯏ ꯁ꯭ꯇꯦꯠꯁꯤꯒꯤ ꯌꯥꯝꯅ ꯃꯔꯨꯑꯣꯏꯕ ꯇꯤꯆꯔ ꯏꯖꯨꯀꯦꯁꯟꯒꯤ ꯏꯟꯁꯇꯤꯇ꯭ꯌꯨꯁꯟ ꯈꯔ ꯑꯩꯈꯣꯏꯅ ꯃꯁꯤ ꯍꯧꯖꯤꯛ ꯂꯩꯔꯤꯕ ꯐꯤꯕꯝꯁꯤꯡꯁꯤꯗ ꯑꯩꯈꯣꯏꯅ ꯈꯤꯇꯪ ꯍꯥꯏꯂꯥꯏꯠ ꯇꯧꯖꯅꯤꯡꯉꯤ꯫ ꯃꯗꯨꯗꯤ ꯑꯍꯥꯟꯕꯗ ꯑꯩꯈꯣꯏ PGT college, ꯍꯧꯖꯤꯛꯅ ꯃꯌꯥꯝꯅ DM College of Teacher Education, DMCTE ꯍꯥꯏꯗꯅ ꯈꯪꯅꯔꯤꯕ ꯁꯤꯒꯨꯝꯂꯕ ꯁ꯭ꯇꯦꯠꯁꯤꯒꯤ ꯌꯥꯝꯅ ꯃꯔꯨꯑꯣꯏꯕ ꯏꯟꯁꯇꯤꯇ꯭ꯌꯨꯁꯟꯁꯤꯁꯨ ꯑꯩꯈꯣꯏ ꯌꯥꯝꯅ ꯐꯤꯕꯝ ꯆꯥꯗꯕ, ꯈꯥꯡꯍꯦꯟꯐꯝ ꯌꯧꯕ, ꯑꯗꯨꯒꯤ ꯊꯥꯛꯇ ꯂꯩꯔꯕ ꯑꯗꯨꯒꯨꯝꯕ ꯇꯤꯆꯔ ꯏꯖꯨꯀꯦꯁꯟ ꯑꯃꯅꯤ꯫ ꯑꯗꯨꯒ ꯏꯟꯁꯇꯤꯇ꯭ꯌꯨꯁꯟ ꯑꯃꯅꯤ꯫ ꯑꯗꯨꯒ ꯃꯁꯦ ꯁ꯭ꯇꯦꯠꯁꯤꯒꯤ ꯑꯣꯏꯅꯗꯤ ꯑꯩꯈꯣꯏ ꯌꯥꯝꯅ ꯆꯥꯎꯕ ꯑꯩꯈꯣꯏ ꯒꯚꯔꯟꯃꯦꯟꯠꯀꯤ ꯑꯩꯈꯣꯏ ꯇꯤꯆꯔ ꯏꯖꯨꯀꯦꯁꯟꯒꯤ ꯏꯟꯁꯇꯤꯇ꯭ꯌꯨꯁꯟ ꯑꯃꯅꯤ꯫ ꯂꯥꯏꯕꯛ ꯊꯤꯕꯗꯤ ꯍꯥꯏꯔꯤꯕꯁꯤꯒꯤ ꯏꯟꯁꯇꯤꯇ꯭ꯌꯨꯁꯟꯁꯤꯁꯨ ꯑꯩꯈꯣꯏ ꯃꯃꯥꯡꯗ, ꯆꯍꯤ ꯈꯔꯒꯤ ꯃꯃꯥꯡꯗꯁꯨ ꯃꯥꯒꯤ ꯂꯩꯐꯝ ꯊꯣꯛꯄ ꯀ꯭ꯔꯥꯏꯇꯦꯔꯤꯌꯥꯁꯤꯡꯁꯤ ꯁꯨꯗꯕꯗꯒꯤ NCTEꯅ ꯃꯁꯤ ꯗꯤ-ꯔꯤꯀꯣꯒꯅꯤꯁꯟ ꯇꯧꯕꯒꯤ ꯋꯥꯐꯝ ꯂꯩꯈ꯭ꯔꯕꯅꯤ꯫ ꯑꯗꯨꯕꯨ ꯍꯧꯖꯤꯛꯁꯨ ꯍꯟꯗꯛꯀꯤ ꯆꯍꯤꯁꯤꯗꯁꯨ ꯆꯞ ꯃꯥꯟꯅꯅ ꯃꯥꯒꯤ ꯑꯩꯈꯣꯏꯒꯤ NCTEꯅ ꯃꯥꯒꯤ ꯑꯅꯧꯕ ꯄꯔꯐꯣꯔꯃꯦꯟꯁ ꯑꯦꯄ꯭ꯔꯥꯏꯖꯦꯜ ꯔꯤꯄꯣꯔꯠ ꯍꯥꯏꯗꯅ ꯃꯁꯤ ꯊꯥꯕꯒꯤ ꯃꯇꯝꯁꯤ ꯌꯧꯁꯤꯜꯂꯛꯀꯗꯧꯔꯦ꯫ ꯃꯁꯤꯁꯨ ꯍꯧꯖꯤꯛ ꯍꯧꯖꯤꯛ ꯂꯩꯔꯤꯕ ꯐꯤꯕꯝꯁꯤꯗ ꯁꯨꯝ ꯂꯩꯕ ꯇꯥꯔꯒꯗꯤ ꯍꯥꯏꯔꯤꯕꯁꯤꯒꯤ ꯏꯟꯁꯇꯤꯇ꯭ꯌꯨꯁꯟꯁꯤꯁꯨ ꯁꯣꯏꯗꯅ ꯑꯃꯨꯛ ꯍꯜꯂꯒ ꯗꯤ-ꯔꯤꯀꯣꯒꯅꯤꯁꯟ ꯇꯧꯈꯤꯕ ꯌꯥꯕꯒꯤ ꯐꯤꯕꯝꯗꯨ ꯌꯥꯝꯅ ꯆꯥꯎꯅ ꯑꯣꯏꯊꯣꯛꯄ ꯂꯩ ꯍꯥꯏꯗꯅ ꯗꯤꯁꯥꯝꯒꯤ ꯃꯥꯏꯀꯩꯗꯒꯤ ꯑꯩꯈꯣꯏꯅ ꯀꯨꯞꯅ ꯊꯤꯖꯤꯟꯖꯕꯗ ꯈꯪꯉꯤ꯫ ꯃꯔꯝꯗꯤ ꯑꯩꯈꯣꯏꯅ ꯍꯥꯏꯔꯤꯕꯁꯤꯒꯤ ꯏꯟꯁꯇꯤꯇ꯭ꯌꯨꯁꯟꯁꯤꯗ ꯃꯥꯒꯤ ꯂꯩꯐꯝ ꯊꯣꯛꯄ ꯀꯣꯔꯁ ꯑꯅꯤ ꯂꯩ, ꯕꯦꯗ ꯑꯃꯁꯨꯡ M.Edꯅꯤ ꯃꯥꯒꯤꯗꯤ꯫ ꯑꯗꯨꯕꯨ ꯑꯅꯤꯁꯤꯒꯤ ꯇꯣꯉꯥꯟ ꯇꯣꯉꯥꯟꯅ ꯂꯩꯒꯗꯕ ꯃꯥꯒꯤ ꯐꯦꯀꯜꯇꯤꯁꯤꯡꯁꯦ ꯍꯧꯖꯤꯛ ꯌꯥꯝꯅ ꯁꯨꯅ ꯐꯖꯅ ꯂꯩꯇꯦ꯫ ꯑꯗꯨꯒ ꯃꯁꯦ ꯌꯥꯝꯅ ꯂꯥꯏꯕꯛ ꯊꯤꯔꯤꯅ 1999ꯒꯤꯗ ꯂꯧꯈꯤꯕ ꯁꯤꯒꯤ ꯇꯤꯆꯔ ꯏꯖꯨꯀꯦꯁꯟꯁꯤꯒꯤ ꯔꯤꯀ꯭ꯔꯨꯠꯃꯦꯟ ꯇꯧꯈꯤꯕꯒꯤ ꯃꯇꯨꯡꯗ ꯉꯁꯤ ꯐꯥꯎꯕꯗ ꯃꯁꯤꯒꯤ ꯔꯤꯒꯨꯂꯔ ꯑꯣꯏꯅ ꯑꯣꯖꯥꯁꯤꯡ ꯂꯧꯕꯒꯤ ꯀꯩꯒꯤ ꯊꯕꯛꯁꯦ ꯃꯁꯤ ꯇꯧꯗꯅ ꯁꯨꯝ ꯂꯥꯛꯄꯒꯤ ꯋꯥꯐꯝ ꯑꯃ ꯂꯩ꯫ ꯑꯗꯨꯅ ꯃꯃꯥꯡꯗꯁꯨ ꯑꯩꯈꯣꯏꯅ ꯁꯤꯒꯤ ꯗꯤ-ꯔꯤꯀꯣꯒꯅꯤꯁꯟ ꯇꯧꯕ ꯃꯇꯝꯗ ꯗꯦꯁꯥꯝꯁꯨ ꯌꯥꯝ ꯀꯟꯅ ꯃꯁꯤ ꯑꯩꯈꯣꯏꯅ ꯇꯛꯁꯟꯖꯕꯗꯒꯤ ꯍꯥꯏꯕ ꯇꯥꯔꯦ, ꯑꯩꯈꯣꯏ ꯂꯩꯉꯥꯛꯅ ꯃꯇꯝꯗꯨꯗ ꯄꯨꯟꯅ ꯑꯣꯖꯥꯒꯤ ꯄꯣꯁ 13 ꯃꯁꯤ ꯀ꯭ꯔꯤꯌꯦꯠ ꯇꯧꯕ ꯂꯩꯈ꯭ꯔꯕꯅꯦ꯫ ꯑꯗꯨꯕꯨ ꯍꯧꯖꯤꯛ ꯐꯥꯎꯕꯗ ꯃꯁꯦ ꯂꯧꯔꯒ ꯑꯣꯖꯥꯁꯤꯡꯒꯤ ꯑꯋꯥꯠꯄ ꯀꯤꯁꯤ ꯃꯦꯟꯁꯤꯟꯗꯦꯕ꯫ ꯑꯅꯤꯁꯨꯕꯗ, ꯑꯩꯈꯣꯏ ꯍꯤꯟꯗꯤ ꯇꯤꯆꯔ ꯇ꯭ꯔꯦꯅꯤꯡ ꯀꯣꯂꯦꯖꯁꯤꯁꯨ ꯂꯝꯗꯝꯁꯤꯒꯤ ꯌꯥꯝꯅ ꯃꯔꯨꯑꯣꯏꯕ ꯀꯣꯂꯦꯖ ꯑꯃꯈꯛꯅꯦ꯫ ꯑꯗꯨꯕꯨ ꯁꯤꯁꯨ ꯆꯞ ꯃꯥꯟꯅꯕ ꯃꯑꯣꯡꯁꯤꯗ ꯃꯥꯒꯤ ꯂꯩꯐꯝ ꯊꯣꯛꯄ ꯃꯥꯒꯤ ꯑꯣꯖꯥꯒꯤ ꯀꯩꯒꯤ ꯃꯌꯥꯝꯁꯦ ꯃꯁꯤ ꯂꯩꯉꯥꯛꯅ ꯃꯇꯝ ꯆꯥꯅ ꯐꯖꯅ ꯃꯦꯟꯁꯤꯟꯗꯕꯁꯤꯅ ꯆꯞ ꯃꯥꯟꯅꯕ ꯁꯤꯒꯨꯝꯕ ꯐꯤꯕꯝꯁꯦ ꯍꯤꯟꯗꯤ ꯇꯤꯆꯔ ꯇ꯭ꯔꯦꯅꯤꯡ ꯀꯣꯂꯦꯖꯇꯁꯨ ꯑꯩꯈꯣꯏ ꯑꯣꯏꯊꯣꯛꯄ ꯌꯥꯕꯒꯤ ꯐꯤꯕꯝ ꯑꯃꯈꯛ ꯂꯩ꯫ ꯑꯗꯨꯕꯨ ꯑꯩꯈꯣꯏꯅ ꯃꯇꯥꯡꯁꯤꯗ ꯃꯅꯤꯄꯨꯔ ꯌꯨꯅꯤꯚꯔꯁꯤꯇꯤꯒꯤ ꯂꯩꯔꯤꯕ ꯗꯤꯄꯥꯔꯠꯃꯦꯟ ꯑꯣꯐ ꯇꯤꯆꯔ ꯏꯖꯨꯀꯦꯁꯟꯒꯤ ꯂꯩꯔꯤꯁꯤꯗꯤ ꯑꯩꯈꯣꯏꯅ ꯃꯁꯤꯒꯨꯝꯕ ꯑꯣꯏꯔꯛꯄ ꯌꯥꯕ ꯐꯤꯕꯝ ꯃꯌꯥꯝꯁꯤ ꯌꯥꯝ ꯀꯨꯞꯅ ꯎꯔꯀꯥꯟꯗ ꯃꯈꯣꯏꯗꯤ ꯌꯥꯝꯅ ꯆꯦꯛꯁꯤꯟ ꯊꯧꯔꯥꯡꯁꯤ ꯂꯧꯈꯠꯂꯀꯥꯟꯗ ꯃꯣꯏꯒꯤ ꯋꯥꯠꯂꯤꯕ ꯑꯣꯖꯥꯁꯤꯡꯁꯤ ꯍꯧꯖꯤꯛ ꯂꯧꯗꯅ ꯃꯁꯤ ꯀꯧꯗꯅ ꯇꯧꯕꯒꯤ ꯐꯤꯕꯝ ꯑꯃꯈꯛ ꯂꯩ ꯍꯥꯏꯇꯥꯔꯦ꯫ ꯑꯗꯨ ꯇꯥꯔꯗꯤ ꯑꯩꯈꯣꯏꯒꯤ ꯁ꯭ꯇꯦꯠꯁꯤꯒꯤ ꯂꯩꯔꯤꯕ ꯃꯁꯤꯒꯤ ꯑꯆꯧꯕ ꯂꯣꯏꯁꯪ ꯂꯤꯡꯗꯅ ꯇꯣꯂꯣꯞ ꯃꯌꯥꯝ ꯆꯥꯗꯅ ꯂꯩꯔꯤꯕ ꯁꯤꯒꯨꯝꯕ ꯀꯃꯤꯁꯅꯔꯗꯒꯤ, ꯗꯥꯏꯔꯦꯛꯇꯔꯗꯒꯤ ꯍꯧꯔꯒ ꯀꯃꯤꯁꯅꯔ ꯐꯥꯎꯀꯤ, ꯑꯗꯨꯒ ꯆꯤꯐ ꯁꯦꯀ꯭ꯔꯦꯇꯔꯤꯒꯤ, ꯑꯗꯨꯒ ꯍꯧꯖꯤꯛ ꯍꯧꯖꯤꯛꯀꯤ ꯄꯤ.ꯑꯥꯔꯒꯤ ꯃꯇꯝꯗ ꯒꯕꯔꯅꯔ ꯁꯤ ꯐꯥꯎꯕꯗ ꯁꯤꯒꯨꯝꯕ ꯃꯌꯥꯝꯁꯤ ꯑꯩꯈꯣꯏꯅ ꯎꯔꯒ ꯈꯪꯉꯒ ꯇꯨꯃꯤꯟꯅ ꯂꯩꯊꯣꯛꯏꯁꯤꯅꯗꯤ ꯑꯩꯈꯣꯏꯒꯤ ꯁ꯭ꯇꯦꯠꯁꯤꯒꯤ ꯂꯩꯔꯤꯕ ꯃꯍꯩ ꯃꯁꯤꯡ ꯇꯝꯕꯒꯤ ꯀꯥꯡꯂꯣꯟꯁꯦ ꯃꯁꯤ ꯃꯇꯝ ꯆꯨꯞꯄꯗ ꯀꯥꯡꯈꯣꯡ ꯆꯥꯏꯔꯒ ꯑꯗꯨꯝ ꯂꯩꯔꯒꯁꯨ ꯀꯩꯁꯨ ꯀꯥꯏꯗꯦ ꯍꯥꯏꯗꯅ ꯂꯧꯕꯤꯕꯒꯤ ꯐꯤꯕꯝ ꯋꯥꯈꯜꯂꯣꯟꯗꯨꯔꯥ ꯍꯥꯏꯕꯁꯦ ꯃꯤꯌꯥꯝꯒꯤ ꯑꯆꯧꯕ ꯋꯥꯍꯪ ꯑꯃ ꯑꯣꯏꯅ ꯍꯧꯖꯤꯛ ꯌꯥꯝꯅ ꯊꯣꯛꯂꯛꯏ꯫ ꯑꯗꯨꯅ ꯑꯩꯈꯣꯏꯅ ꯍꯥꯏꯖꯅꯤꯡꯕꯗꯤ ꯉꯁꯤ ꯂꯝꯗꯝꯁꯤꯗ ꯍꯣꯠꯅ ꯍꯣꯠꯅꯅ, ꯂꯩꯉꯥꯛꯅꯁꯨ ꯍꯣꯠꯅꯩ ꯍꯥꯏꯕ, ꯍꯣꯠꯅ ꯍꯣꯠꯅꯅ ꯁꯤꯒꯤ ꯐꯤꯕꯝ ꯌꯧꯁꯤꯜꯂꯛꯏꯁꯤ ꯀꯩꯒꯤꯅꯣ ꯍꯥꯏ ꯇꯥꯔꯒꯗꯤ ꯃꯇꯝ ꯆꯥꯅ ꯇꯧꯐꯝ ꯊꯣꯛꯄ ꯊꯕꯛꯁꯤꯡꯁꯦ ꯌꯥꯝꯅ ꯁꯤꯟꯁꯤꯌꯔꯂꯤ ꯑꯗꯨꯒ ꯑꯦꯀꯥꯎꯟꯇꯦꯕꯤꯂꯤꯇꯤ ꯂꯩꯅ ꯇꯧꯗꯕꯗꯨꯅ ꯃꯔꯝ ꯑꯣꯏꯔꯀꯥꯟꯗ ꯁ꯭ꯇꯦꯠꯁꯤꯒꯤ ꯉꯁꯤ ꯂꯩꯔꯤꯕ ꯇꯤꯆꯔ ꯏꯖꯨꯀꯦꯁꯟ ꯑꯗꯨꯒ ꯃꯁꯤꯗꯒꯤ ꯊꯪꯊꯔꯀꯥꯟꯗ ꯂꯩꯔꯤꯕ ꯑꯩꯈꯣꯏꯒꯤ ꯏꯖꯨꯀꯦꯁꯟꯒꯤ ꯐꯤꯕꯝꯁꯦ ꯃꯁꯤ ꯌꯧꯅ ꯁꯣꯛꯆꯤꯜꯂꯛꯄꯅꯤ ꯍꯥꯏꯗꯅ